ꯂꯝꯗꯝ ꯑꯁꯤꯒꯤ ꯇꯣꯉꯥꯟ ꯇꯣꯉꯥꯟꯕ ꯃꯐꯝ ꯀꯌꯥꯗ ꯈꯨꯠꯁꯨ ꯈꯨꯠꯂꯥꯏ ꯀꯌꯥꯃꯔꯨꯝ ꯂꯦꯞꯇꯅ ꯊꯤꯟꯒꯠꯅꯔꯛꯂꯤ꯫ ꯉꯔꯥꯡꯁꯨ ꯏꯝꯐꯥꯜ ꯏꯁ꯭ꯠ, ꯕꯤꯁꯅꯨꯄꯨꯔ, ꯖꯤꯔꯤꯕꯥꯝ ꯑꯃꯗꯤ ꯏꯝꯐꯥꯜ ꯋꯦꯁ꯭ꯠ ꯗꯤꯁꯇ꯭ꯔꯤꯛꯀꯤ ꯇꯣꯉꯥꯟ ꯇꯣꯉꯥꯟ ꯄꯨꯂꯤꯁ ꯁ꯭ꯇꯦꯁꯟ ꯀꯌꯥꯗ ꯃꯈꯜ 20 ꯔꯣꯝꯒꯤ ꯈꯨꯠꯁꯨ ꯈꯨꯠꯂꯥꯏ ꯄꯤꯈꯠꯅꯔꯛꯈꯤ ꯍꯥꯏꯔꯤ꯫ ꯄꯨꯂꯤꯁꯇꯒꯤ ꯐꯪꯕ ꯄꯥꯎ ꯑꯃꯅ ꯍꯥꯏ, ꯏꯝꯐꯥꯜ ꯏꯁ꯭ꯠ ꯗꯤꯁꯇ꯭ꯔꯤꯛꯀꯤ SDPO ꯑꯣꯐꯤꯁꯇ 9 MM ꯄꯤꯁꯇꯣꯜ ꯑꯅꯤ, ꯄꯤꯁꯇꯣꯜꯁꯤꯡ ꯑꯗꯨꯒꯤ ꯀꯥꯞꯄ ꯌꯥꯔꯤꯕ ꯃꯔꯨ ꯃꯔꯤ, ꯑꯦꯟꯇꯤ ꯔꯥꯏꯑꯣꯠ ꯒꯟ ꯑꯅꯤ, ꯏꯟꯐꯤꯜꯗ 303 ꯔꯥꯏꯐꯜ ꯑꯃ, ꯁ꯭ꯇꯟ ꯁꯦꯜ ꯑꯃ ꯑꯃꯗꯤ ꯇꯤꯌꯔ ꯒ꯭ꯌꯥꯁ ꯁꯦꯜ ꯑꯃ ꯄꯤꯈꯠꯂꯛꯈꯤ ꯍꯥꯏꯔꯤ꯫ ꯕꯤꯁꯅꯨꯄꯨꯔ ꯗꯤꯁꯇ꯭ꯔꯤꯛꯀꯤ ꯑꯣꯏꯅ ꯂꯣꯛꯇꯥꯛ ꯄ꯭ꯔꯣꯖꯦꯛꯇ ꯂꯩꯕ 10ꯁꯨꯕ BSFꯀꯤ ꯈꯨꯠꯊꯥꯡꯗ ꯂꯣꯛꯇꯥꯛ ꯄꯨꯂꯤꯁ ꯁ꯭ꯇꯦꯁꯟꯗꯁꯨ ꯈꯨꯠꯁꯨ ꯈꯨꯠꯂꯥꯏ ꯀꯌꯥꯃꯔꯨꯝ ꯄꯤꯈꯠꯂꯛꯈꯤ꯫ ꯈꯨꯠꯁꯨ ꯈꯨꯠꯂꯥꯏꯁꯤꯡ ꯑꯗꯨꯗꯤ 12 ꯕꯣꯔ SBBL ꯒꯟ ꯑꯅꯤ, ꯃꯣꯗꯤꯐꯥꯏ ꯇꯧꯔꯕ 303 ꯔꯥꯏꯐꯜ ꯑꯃ, 36 ꯍꯥꯏ ꯑꯦꯛꯁꯄ꯭ꯂꯣꯁꯤꯚ ꯒ꯭ꯔꯦꯅꯦꯗ ꯑꯍꯨꯝ, 36 ꯒ꯭ꯔꯦꯅꯦꯗꯀꯤ ꯏꯒꯅꯤꯇꯔ ꯁꯦꯠ ꯑꯃ, ꯁ꯭ꯇ꯭ꯔꯥꯏꯀꯔ ꯌꯥꯎꯕ ꯅꯝꯕꯔ 80 ꯃꯥꯔꯛ 1 ꯒ꯭ꯔꯦꯅꯦꯗ ꯑꯃ, ꯀꯟꯇ꯭ꯔꯤ ꯃꯦꯗ .22 ꯄꯤꯁꯇꯣꯜ ꯑꯃ, ꯄꯤꯁꯇꯣꯜ ꯑꯗꯨꯒꯤ ꯃꯦꯒꯖꯤꯟ ꯑꯃ, 12 ꯕꯣꯔ ꯄꯤꯁꯇꯣꯜ ꯑꯃ, ꯕꯦꯇ꯭ꯔꯤ ꯌꯥꯎꯕ ꯕꯥꯎꯐꯦꯡ ꯋꯥꯌꯔꯂꯦꯁ ꯁꯦꯠ ꯑꯅꯤ, ꯍꯦꯜꯃꯦꯠ ꯑꯅꯤ, ꯕꯨꯂꯦꯠ ꯄ꯭ꯔꯨꯐ ꯖꯦꯀꯦꯠ ꯀꯣꯚꯔ ꯑꯃ, ꯕꯨꯂꯦꯠ ꯄ꯭ꯔꯨꯐ ꯄ꯭ꯂꯦꯠ ꯑꯃ ꯑꯃꯗꯤ ꯇ꯭ꯔꯤꯄꯣꯗ ꯌꯥꯎꯅ 70 MM ꯀꯟꯇ꯭ꯔꯤ ꯃꯦꯗ ꯃꯣꯔꯇꯥꯔ ꯑꯃꯅꯤ ꯍꯥꯏꯔꯤ꯫ ꯅꯥꯀꯜ ꯑꯃꯔꯣꯝꯗ, ꯖꯤꯔꯤꯕꯥꯝ ꯗꯤꯁꯇ꯭ꯔꯤꯛꯀꯤ ꯖꯤꯔꯤꯕꯥꯝ ꯄꯨꯂꯤꯁ ꯁ꯭ꯇꯦꯁꯟꯗꯁꯨ SBBL ꯒꯟ ꯃꯉꯥ, DBBL ꯒꯟ ꯃꯦꯒꯅꯝ ꯑꯃ, 12 ꯕꯣꯔ ꯀꯦꯇ꯭ꯔꯦꯖ 27, 7.62 ꯏꯟꯇꯨ 51 MMꯒꯤ ꯅꯣꯡꯃꯩ ꯃꯔꯨ 16, 7.62 ꯏꯟꯇꯨ 39 MMꯒꯤ ꯅꯣꯡꯃꯩ ꯃꯔꯨ 15, 5.56 MMꯒꯤ ꯅꯣꯡꯃꯩ ꯃꯔꯨ ꯑꯅꯤ, AK-47 ꯔꯥꯏꯐꯜꯒꯤ ꯃꯦꯒꯖꯤꯟ ꯑꯃ ꯑꯃꯗꯤ SLR ꯅꯣꯡꯃꯩꯒꯤ ꯃꯦꯒꯖꯤꯟ ꯑꯃ ꯄꯤꯈꯠꯂꯛꯈꯤ꯫ ꯏꯝꯐꯥꯜ ꯋꯦꯁ꯭ꯠ ꯗꯤꯁꯇ꯭ꯔꯤꯛꯀꯤ ꯋꯥꯡꯒꯣꯏ ꯄꯨꯂꯤꯁ ꯁ꯭ꯇꯦꯁꯟꯗꯁꯨ ꯈꯨꯠꯁꯨ ꯈꯨꯠꯂꯥꯏ ꯀꯌꯥꯃꯔꯨꯝ ꯄꯤꯈꯠꯅꯔꯛꯈꯤ꯫ ꯈꯨꯠꯂꯥꯏꯁꯤꯡ ꯑꯗꯨꯗꯤ SLR ꯅꯣꯡꯃꯩꯒꯤ ꯃꯦꯒꯖꯤꯟ ꯑꯃ, DBBL ꯒꯟ ꯑꯃ, SLR ꯅꯣꯡꯃꯩ ꯃꯔꯨ ꯅꯤꯄꯥꯟ, ꯍꯦꯟ ꯒ꯭ꯔꯦꯅꯦꯗ ꯃꯉꯥ, ꯁ꯭ꯇꯟ ꯁꯦꯜ ꯑꯃ, ꯔꯅꯔ ꯕꯨꯂꯦꯠ ꯑꯃ, ꯇꯤꯌꯔ ꯁ꯭ꯃꯣꯛ ꯁꯦꯜ ꯃꯉꯥ, ꯑꯥꯏꯔꯟ ꯄ꯭ꯂꯦꯠ ꯇꯔꯨꯛ, ꯀꯥꯔꯕꯥꯏꯟ ꯃꯦꯒꯖꯤꯟ ꯑꯅꯤ, ꯕꯨꯂꯦꯠ ꯄ꯭ꯔꯨꯐ ꯖꯦꯀꯦꯠ ꯇꯔꯦꯠ, ꯕꯨꯠ ꯖꯨꯔꯥ ꯇꯔꯨꯛ, ꯃꯦꯒꯖꯤꯟ ꯄꯥꯎꯆ ꯑꯃ, ꯀꯦꯇ꯭ꯔꯦꯖ ꯕꯦꯜꯠ ꯑꯃ, ꯍꯦꯗꯒꯤꯌꯔ ꯑꯍꯨꯝ ꯑꯃꯗꯤ ꯀꯦꯃꯣꯐ꯭ꯂꯦꯖ ꯇꯨꯄꯤ ꯑꯃꯅꯤ꯫ ꯅꯥꯀꯜ ꯑꯃꯔꯣꯝꯗ, ꯗꯤꯁꯇ꯭ꯔꯤꯛ ꯑꯁꯤꯃꯛꯀꯤ ꯃꯅꯨꯡ ꯆꯟꯅ ꯂꯩꯕ ꯁꯦꯛꯃꯥꯏ ꯄꯨꯂꯤꯁ ꯁ꯭ꯇꯦꯁꯟꯗꯁꯨ ꯃꯦꯒꯖꯤꯟ ꯌꯥꯎꯕ ꯀꯥꯔꯕꯥꯏꯟ ꯅꯣꯡꯃꯩ ꯑꯃ ꯄꯤꯈꯠꯂꯛꯈꯤ ꯍꯥꯏꯅꯁꯨ ꯄꯨꯂꯤꯁꯀꯤ ꯄꯥꯎ ꯑꯁꯤꯅ ꯃꯈꯥ ꯇꯥꯔꯤ꯫